ꯑꯗꯣ ꯃꯌꯥꯝ, ꯍꯧꯖꯤꯛ ꯑꯩ ꯁꯨꯁ, ꯑꯩꯈꯣꯏ ꯃꯌꯥꯝ ꯍꯧꯖꯤꯛ ꯆꯠꯂꯤ ꯃꯊꯛꯇ ꯆꯥꯛ ꯆꯥꯕ꯫ ꯗꯣ, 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 ꯒꯨꯗ, ꯒꯨꯗ꯫ ꯑꯗꯣ ꯃꯌꯥꯝ, ꯉꯁꯤꯗꯨ ꯚꯥꯏ ꯂꯥꯛꯇꯣ, ꯚꯥꯏ ꯂꯥꯛꯇꯣ, ꯚꯥꯏ꯫ ꯚꯥꯏ ꯑꯩꯁꯤꯅꯅꯦ, ꯑꯁꯀꯦ꯫ ꯑꯁꯀꯦ ꯚꯥꯏ ꯁꯤꯅꯅꯦ꯫ ꯑꯗꯨꯗ ꯃꯥ ꯃꯆꯤꯟꯁꯦ ꯎꯠꯇꯦ ꯍꯥꯏꯒꯦ, ꯃꯥ ꯏꯀꯥꯏꯅ ꯇꯧꯅ ꯃꯥ ꯍꯥꯏ, ꯍꯥꯏ, ꯍꯥꯏ꯫ ꯀꯤꯗ, ꯀꯤꯗ꯫ ꯃꯥꯁꯦ ꯀꯦꯃꯦꯔꯥ ꯃꯃꯥꯡꯗ ꯂꯥꯛꯄ ꯏꯀꯥꯏꯌꯦ, ꯑꯗꯨꯅ ꯍꯥꯏ ꯒꯥꯏꯁ ꯍꯥꯏꯔꯒ꯫ ꯑꯗꯣ ꯃꯌꯥꯝ, ꯑꯩ ꯁꯤꯗꯒꯤ ꯁꯥꯏꯀꯜ ꯂꯩꯔꯦ꯫ ꯑꯣ, ꯃꯌꯥꯝ, ꯑꯩ ꯍꯧꯖꯤꯛ ꯆꯠꯂꯤ ꯗꯨꯀꯥꯟꯗ꯫ ꯁꯥꯏꯀꯜ ꯇꯧꯔ ꯉꯁꯤꯗꯤ ꯃꯣꯔꯅꯤꯡ ꯋꯥꯛ ꯀꯥꯏꯊꯣꯛ ꯂꯥꯛꯇꯔꯦ꯫ ꯑꯗꯣ ꯃꯌꯥꯝ, ꯍꯧꯖꯤꯛ ꯚꯥꯏ ꯃꯒꯛ ꯑꯗꯨ ꯃꯍꯥꯛ ꯅꯝꯕꯔ ꯄꯤꯒꯦ꯫ Order nani? ꯍꯣ, 60092510। গুনানি? ꯍꯣ, ꯍꯣ, এই নাম্বার। তোমার আমার নাম্বার নো? তো মেসেজ করে দে আমারে। ঠিক আছে? হোয়াটসঅ্যাপে। ꯍꯣ, ꯍꯣ꯫ ꯑꯗꯣ ꯃꯌꯥꯝ, ꯑꯩ ꯆꯠꯂꯤ ꯗꯨꯀꯥꯟꯗ ꯍꯧꯖꯤꯛ ꯁꯥꯏꯀꯜ ꯇꯧꯔ ꯈꯨꯠ ꯊꯥꯗꯣꯛꯅ ꯊꯧꯔꯤꯅꯦ ꯑꯩꯅ ꯊꯧꯔꯤꯁꯦ꯫ ꯑꯗꯣ ꯗꯨꯀꯥꯟ ꯆꯠꯂꯒ ꯃꯌꯥꯝꯒ ꯂꯣꯏ ꯑꯃꯨꯛ ꯎꯅꯔꯁꯤ꯫ ꯍꯧꯖꯤꯛꯇ ꯑꯩꯒ ꯔꯨꯄꯝ ꯚꯥꯏꯒ ꯂꯥꯛꯏ ꯗꯨꯀꯥꯟꯗ꯫ ꯑꯗꯣ ꯃꯌꯥꯝ ꯄꯨꯝꯅꯃꯛ ꯗꯨꯀꯥꯟ ꯍꯥꯡꯅꯔꯦ ꯁꯣꯟ ꯃꯥꯒꯩꯒꯤ꯫ ꯑꯗꯨ ꯌꯦꯡꯉꯨ꯫ ꯑꯗꯨ ꯀꯣꯁꯃꯦꯇꯤꯛꯀꯤ ꯗꯨꯀꯥꯟ ꯑꯣꯄꯟ ꯇꯧꯈ꯭ꯔꯦ꯫ ꯑꯗꯣ ꯑꯩꯁꯨ ꯍꯧꯖꯤꯛꯇ ꯂꯥꯛꯏ ꯗꯨꯀꯥꯟꯗ꯫ ꯃꯤ ꯏꯪꯕꯅ ꯂꯣꯏꯔꯦ ꯍꯥꯏꯅ ꯀꯥꯟꯅꯗꯦ꯫ ꯀꯔꯤ ꯍꯥꯏꯔꯅꯤ? ꯎꯁꯨꯛ ꯌꯥꯝꯅ ꯏꯪꯕ ꯀꯔꯤ ꯍꯥꯏꯔꯅꯤ ꯃꯌꯥꯝ? ꯐꯅ ꯐꯖꯅ ꯏꯪꯉꯤ, ꯐꯅ ꯐꯖꯅ ꯏꯪꯉꯤ꯫ ꯑꯩ ꯂꯥꯛꯄ ꯈꯨꯗꯤꯡꯒꯤ ꯀꯣꯁꯃꯦꯇꯤꯛꯀꯤ ꯗꯨꯀꯥꯟꯁꯦ ꯍꯥꯡ, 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 ꯍꯥꯡ ꯂꯩꯔꯝꯃꯤ꯫ ꯃꯌꯥꯝ, ꯒꯨꯗ ꯃꯣꯔꯅꯤꯡ꯫ ꯅꯨꯡꯇꯤꯒꯤ ꯂꯥꯛꯄ ꯑꯗꯨꯃꯥꯏꯅ ꯉꯁꯤꯁꯨ ꯗꯨꯀꯥꯟꯗ ꯂꯥꯛꯂꯦ꯫ ꯅꯨꯡꯇꯤꯒꯤ ꯔꯨꯇꯤꯟꯅꯤ, ꯗꯨꯀꯥꯟꯗ ꯂꯥꯛꯄ ꯑꯌꯨꯛꯇ, ꯑꯗꯨꯒꯤ ꯃꯇꯨꯡꯗ ꯗꯨꯀꯥꯟꯒꯤ ꯄꯣꯠ ꯆꯩ ꯃꯔꯥꯡ ꯂꯣꯏꯁꯤꯟꯕ, ꯀꯁꯇꯃꯔꯒ ꯐꯖ ꯐꯖꯅ ꯁꯨꯅꯕ ꯄꯣꯠ ꯆꯩ ꯎꯠꯄ, ꯑꯁꯤꯒꯨꯝꯕ ꯊꯕꯛꯁꯦ ꯑꯩꯒꯤ ꯗꯦꯂꯤ ꯔꯨꯇꯤꯟꯅꯤ꯫ ꯑꯗꯨꯒꯤ ꯃꯇꯨꯡꯗ ꯃꯌꯥꯝ, ꯉꯁꯤꯗꯤ, ꯉꯔꯥꯡꯗꯤ ꯑꯩꯅ ꯃꯌꯥꯝꯕꯨ ꯄꯔꯄꯜ ꯀꯂꯔꯒꯤ ꯐꯅꯦꯛ ꯐꯤꯗꯨꯞꯇ ꯎꯠꯀꯦꯅ ꯑꯩ ꯇꯧꯔꯒ ꯎꯠꯍꯧꯗꯔꯦ ꯃꯌꯥꯝ, ꯊꯕꯛ ꯆꯤꯟꯅ, ꯀꯁꯇꯃꯔꯁꯨ ꯂꯥꯛꯁꯟꯅ, ꯑꯗꯨꯒꯤ ꯃꯇꯨꯡꯗ ꯑꯇꯩ ꯕ꯭ꯂꯣꯒ ꯁꯦꯝꯅ ꯑꯩ ꯂꯣꯏꯁꯤꯟꯈꯔꯦ꯫ ꯉꯁꯤꯗꯤ ꯄꯔꯄꯜ ꯀꯂꯔꯒꯤ ꯐꯅꯦꯛ ꯐꯤꯗꯨꯞ ꯁꯨꯏꯠ ꯍꯥꯏꯕꯗꯣ ꯑꯗꯨꯗꯣ ꯑꯩ ꯃꯌꯥꯝꯕꯨ ꯎꯠꯀꯦ꯫ ꯃꯌꯥꯝ ꯚꯤꯗꯤꯑꯣꯁꯦ ꯂꯣꯏꯕꯗ ꯌꯦꯡꯕꯤꯌꯨ꯫ ꯑꯗꯣ ꯃꯌꯥꯝ, ꯆꯦꯅꯦꯜꯁꯤꯒ ꯑꯅꯧꯕ ꯑꯣꯏꯔꯗꯤ ꯂꯥꯏꯛ, ꯀꯣꯃꯦꯟ, ꯁꯕꯁꯀ꯭ꯔꯥꯏꯕ, ꯁꯤꯌꯔ ꯑꯃꯨꯛꯇꯪ ꯇꯧꯊꯣꯛꯄꯤꯌꯨ꯫ ꯅꯨꯄꯤ ꯑꯃ ꯂꯥꯛꯏ, ꯃꯥ ꯚꯤꯗꯤꯑꯣꯗ ꯃꯥ ꯃꯆꯤꯟꯁꯦ ꯎꯠꯇꯦ ꯍꯥꯏꯒꯦ, ꯃꯥ ꯏꯀꯥꯏꯅ ꯇꯧꯅ ꯃꯥ ꯍꯥꯏ, ꯍꯥꯏ, ꯍꯥꯏ꯫ ꯀꯤꯗ, ꯀꯤꯗ꯫ ꯍꯥꯏ ꯒꯥꯏꯁ꯫ ꯍꯥꯏ ꯄꯨꯔꯦ꯫ ꯃꯥꯁꯦ ꯀꯦꯃꯦꯔꯥ ꯃꯃꯥꯡꯗ ꯂꯥꯛꯄ ꯏꯀꯥꯏꯌꯦ, ꯑꯗꯨꯅ ꯍꯥꯏ ꯒꯥꯏꯁ ꯍꯥꯏꯔꯒ ꯇꯣꯛꯊꯣꯛꯈ꯭ꯔꯦ꯫ ꯃꯌꯥꯝ ꯄꯨꯝꯅꯃꯛ ꯗꯨꯀꯥꯟ ꯍꯥꯡꯅꯔꯦ꯫ ꯃꯌꯥꯝ ꯆꯥꯏꯔꯤꯕ ꯃꯌꯥꯝꯁꯤꯡꯁꯦ ꯂꯣꯏꯁꯤꯟꯈꯤꯒꯦ꯫ ꯑꯗꯨ ꯕꯥꯏ ꯕꯥꯏ, ꯕꯥꯏ ꯕꯥꯏ, ꯇꯥꯇꯥ꯫ ꯕꯥꯏ ꯕꯥꯏ꯫ ꯇꯥꯇꯥ꯫ ꯑꯗꯨꯒꯤ ꯃꯇꯨꯡꯗ ꯃꯌꯥꯝꯒ ꯂꯣꯏꯒꯦ ꯑꯃꯨꯛ ꯎꯅꯔꯁꯤ꯫ ꯃꯌꯥꯝ, ꯍꯧꯖꯤꯛ ꯑꯩ ꯁꯨꯁ, ꯑꯩꯈꯣꯏ ꯃꯌꯥꯝ ꯍꯧꯖꯤꯛ ꯆꯠꯂꯤ ꯃꯊꯛꯇ ꯆꯥꯛ ꯆꯥꯕ꯫ ꯑꯗꯨꯒꯤ ꯃꯇꯨꯡꯗ ꯆꯥꯛ ꯆꯥꯅ ꯂꯣꯏꯔꯒ ꯑꯗꯨꯒꯤ ꯄꯨꯔꯥ ꯗꯨꯀꯥꯟꯒꯤ ꯕ꯭ꯂꯣꯒ ꯃꯌꯥꯝꯗ ꯎꯠꯀꯦ꯫ ꯁꯤꯒ ꯃꯣꯏ ꯂꯣꯏꯅ ꯃꯌꯥꯝ ꯂꯥꯛꯏ ꯁꯥꯟ ꯃꯊꯛꯇ ꯆꯥꯛ ꯆꯥꯕ꯫ ꯅꯣꯏ ꯀꯥꯏ ꯆꯥꯗꯣꯏꯃꯣ? ꯑꯥꯗꯔꯣ? ꯃꯣꯏꯁꯦ ꯃꯩꯇꯩꯂꯣꯟ ꯈꯪꯗꯦ ꯍꯥꯏꯕ, ꯑꯗꯨꯏꯁꯨ ꯑꯩꯅ ꯃꯩꯇꯩꯂꯣꯟꯅ ꯍꯥꯏꯔꯤꯕ ꯑꯩꯒꯤ꯫ ꯑꯗꯣ ꯑꯥꯗꯁꯨ ꯀꯥꯀꯤ ꯆꯥꯛ ꯆꯥꯔꯤ꯫ ꯀꯥꯀꯤ ꯇꯥꯇꯥ꯫ ꯍꯧꯖꯤꯛ ꯃꯌꯥꯝ ꯃꯣꯏ ꯅꯨꯡꯁꯥꯗꯤ ꯁꯥꯗꯦ꯫ ꯀꯔꯤꯒꯤ ꯍꯥꯏꯔꯗꯤ ꯏꯪꯊꯝꯊꯥ ꯃꯇꯝꯁꯤꯅꯦ, ꯀꯔꯤ ꯍꯥꯏꯔꯅꯤ, ꯅꯨꯡꯁꯥꯁꯨ ꯁꯥꯗꯦ, ꯑꯗꯨꯒꯩꯗꯤ ꯅꯨꯡꯁꯥꯁꯨ ꯁꯥꯗꯦ, ꯅꯨꯡꯁꯤꯠꯇꯨ ꯁꯤ ꯏꯪꯁꯨ ꯏꯪꯉꯤ꯫ ꯑꯗꯣ ꯃꯌꯥꯝ ꯃꯣꯏꯁꯤꯒ ꯃꯌꯥꯝ ꯑꯃ ꯂꯣꯏ ꯐꯝꯃꯦ ꯁꯤꯒ꯫ ꯑꯗꯨ ꯑꯃ, ꯑꯅꯤ, ꯑꯍꯨꯝ, ꯃꯔꯤ, ꯃꯔꯤꯁꯤꯒ ꯃꯌꯥꯝ ꯀꯔꯝꯕ ꯐꯖꯩ ꯃꯌꯥꯝ ꯀꯣꯃꯦꯟ ꯇꯧꯅ ꯍꯥꯏꯕꯤꯔꯛꯎꯁꯦ꯫ ꯃꯣꯏꯁꯦ ꯃꯔꯣꯟ ꯈꯪꯗꯕꯅꯤꯅ ꯑꯩꯅ ꯍꯥꯏꯔꯤꯁꯦ꯫ ꯃꯣꯏꯁꯦ ꯁꯥꯟ ꯃꯊꯛꯁꯦ ꯆꯥꯛ ꯆꯥꯕ ꯂꯥꯛꯏ꯫ ꯑꯆꯥ, ꯀꯔꯤ ꯀꯔꯤ ꯍꯤꯟꯖꯥꯡꯅꯣ? ꯌꯦꯡꯒꯦ, ꯌꯦꯡꯒꯦ, ꯍꯪꯉꯣ, ꯍꯪꯉꯣꯁꯦ꯫ ꯕꯥꯔꯇꯤ ꯍꯪꯉꯣ, ꯕꯥꯔꯇꯤ ꯍꯪꯉꯣ, ꯕꯥꯔꯇꯤ ꯍꯪꯉꯣ, ꯀꯔꯤ ꯍꯤꯟꯖꯥꯡꯅꯣ ꯌꯦꯡꯒꯦ꯫ ꯇꯥꯗꯦ, ꯇꯥꯗꯦ, ꯇꯥꯗ꯭ꯔꯤ, ꯇꯥꯗ꯭ꯔꯤ, ꯇꯥꯗ꯭ꯔꯤ꯫ ꯇꯥꯗ꯭ꯔꯤ, ꯀꯩꯅꯣ, মানে আমি দেখতাম কেইটা কেইটা তোরা খানি লাগে, খাইয়া যায়গা। আচ্ছা, ঠিক আছে, টাটা। টাটা, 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 টাটা। আচ্ছা, আমি আর একটু পরে আমু। টাটা। ꯑꯗꯣ ꯃꯌꯥꯝ, ꯆꯥꯅ ꯊꯛꯅ ꯂꯣꯏꯔꯦ꯫ ꯉꯁꯤꯗꯤ ꯃꯄꯥꯟꯗ ꯏꯪꯕꯅ ꯀꯔꯤ ꯍꯥꯏꯅꯤ, ꯅꯨꯡꯁꯥꯁꯨ ꯑꯃꯐꯥꯎ ꯊꯣꯛꯇꯦ꯫ ꯍꯧꯖꯤꯛꯀꯤ ꯗꯨꯀꯥꯟꯗ ꯂꯥꯛꯑꯒ ꯐꯝꯅ ꯂꯩꯔꯦ꯫ ꯀꯁꯇꯃꯔꯁꯨ ꯂꯩꯇꯦ ꯉꯁꯤꯁꯨ, ꯃꯤꯁꯨ ꯋꯥꯠꯂꯤ꯫ ꯁꯨꯛ ꯏꯪꯕꯁꯤꯒ ꯀꯅꯥꯅ ꯊꯣꯛꯇꯣꯔꯤꯒꯦ? ꯑꯗꯣ ꯃꯌꯥꯝ, ꯑꯃꯨꯛꯀ ꯑꯃꯨꯛ ꯅꯍꯥꯛ ꯄꯨꯔꯦ ꯑꯩ ꯁꯦꯟꯁꯦꯁꯟ ꯗꯨꯀꯥꯟꯗ ꯆꯠꯂꯒ ꯑꯃꯨꯛꯀ ꯑꯃꯨꯛ ꯁꯦꯟꯁꯦꯁꯟꯒꯤ ꯗꯨꯀꯥꯟꯒꯤ ꯚꯤꯗꯤꯑꯣ ꯈꯔ ꯎꯠꯀꯅꯤ ꯃꯌꯥꯝꯕꯨ꯫ ꯑꯗꯨ ꯗꯨꯀꯥꯟꯗꯨꯒ ꯃꯌꯥꯝ ꯐꯖ ꯐꯖꯕ ꯀꯨꯔꯇꯤ, ꯁ꯭ꯋꯦꯇꯔ, ꯑꯗꯨꯒꯤ ꯃꯇꯨꯡꯗ ꯇꯣꯞ, ꯑꯗꯨꯒꯨꯝꯕꯁꯦ ꯃꯌꯥꯝ ꯑꯃ ꯂꯩꯌꯦꯕ꯫ ꯑꯗꯣ ꯃꯌꯥꯝ ꯑꯗꯨꯒꯨꯝꯕꯁꯨ ꯃꯌꯥꯝ ꯑꯄꯥꯝꯕ ꯌꯥꯎꯔꯗꯤ ꯃꯌꯥꯝ ꯀꯣꯃꯦꯟ ꯇꯧꯅ ꯍꯥꯏꯕꯤꯔꯛꯎ꯫ ꯑꯩ ꯐꯖꯅ ꯇꯧꯔꯒ ꯌꯦꯡꯍꯟꯒꯅꯤ꯫ ꯃꯌꯥꯝꯅ ꯀꯨꯔꯇꯤ ꯌꯦꯡꯅꯤꯡꯕ, ꯇꯣꯞ ꯌꯦꯡꯅꯤꯡꯕ, ꯖꯤꯟꯁ ꯄꯦꯟ, ꯈꯣꯡꯒ꯭ꯔꯥꯎ ꯈꯣꯡꯒ꯭ꯔꯥꯎ, ꯐꯦꯟꯁꯤ ꯐꯦꯟꯁꯤ ꯑꯐ ꯑꯐꯕ ꯃꯌꯥꯝ ꯑꯃ ꯂꯩꯌꯦꯕ ꯑꯗꯨ ꯗꯨꯀꯥꯟꯗꯨꯒ꯫ ꯑꯗꯨꯁꯨ ꯑꯩ ꯃꯌꯥꯝꯕꯨ ꯎꯠꯀꯅꯤ꯫ ꯍꯧꯖꯤꯛ ꯑꯩ ꯂꯥꯛꯂꯦ ꯁꯦꯟꯁꯦꯁꯟ ꯗꯨꯀꯥꯟꯗ꯫ ꯉꯔꯥꯡ ꯑꯗꯨꯃꯥꯏꯅ ꯍꯧꯖꯤꯛ ꯁꯤꯃꯤ ꯏꯆꯟꯅꯨꯄꯤꯁꯦ ꯍꯧꯖꯤꯛ ꯃꯥ ꯃꯣꯕꯥꯏꯜꯗ ꯚꯤꯗꯤꯑꯣ ꯀꯣꯜꯗ ꯋꯥꯔꯤ ꯁꯥꯟꯅꯔꯤ ꯃꯥꯒꯤ ꯅꯨꯡꯁꯤꯅꯕꯒ, ꯃꯥꯒꯤ ꯕꯣꯏꯐ꯭ꯔꯦꯟꯒ꯫ ꯑꯗꯣ ꯀꯔꯤ ꯀꯔꯤ ꯋꯥꯔꯤꯗꯤ ꯁꯥꯟꯅꯔꯤꯕ ꯈꯪꯗꯦ꯫ ꯀꯔꯤ ꯀꯔꯤ ꯋꯥꯔꯤ ꯁꯥꯟꯅꯔꯤꯃꯣ? ꯀꯤꯇꯥ ꯀꯤꯇꯥ ꯃꯥꯇꯣꯁ? ꯑꯣ, ꯅꯥ, ꯅꯥ, ꯅꯥ꯫ ꯃꯥꯛꯁꯦ ꯕꯣꯏꯐ꯭ꯔꯦꯟꯒ ꯋꯥꯔꯤ ꯁꯥꯟꯅꯗꯦ꯫ ꯃꯥꯛꯁꯦ ꯃꯣꯕꯥꯏꯜꯗ ꯀꯔꯤ ꯌꯦꯡꯉꯤꯕ? ꯐ꯭ꯂꯤꯞꯀꯥꯔꯠꯇ ꯀꯔꯤ ꯀꯔꯤ ꯑꯣꯔꯗꯔ ꯇꯧꯖꯥꯏ, ꯀꯔꯤ ꯀꯔꯤ ꯑꯆꯥꯄꯣꯠ ꯂꯩ, ꯀꯔꯤ ꯀꯔꯤ ꯂꯩꯕ ꯖꯥꯏ, ꯁꯤꯒꯨꯝꯕ ꯅꯠꯇꯣ? ꯈꯪꯉꯦ, ꯈꯪꯉꯦ, ꯚꯥꯞ ꯇꯥꯔꯦ꯫ ꯒꯨꯗ, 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 ꯗꯣ꯫ ꯗꯣ, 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 ꯒꯨꯗ꯫ ꯑꯗꯣ ꯃꯌꯥꯝ, ꯉꯁꯤꯗꯨ ꯚꯥꯏ ꯂꯥꯛꯇꯣ, ꯚꯥꯏ ꯂꯥꯛꯇꯣ, ꯚꯥꯏ꯫ ꯚꯥꯏ ꯑꯩꯁꯤꯅꯅꯦ, আজকে? কেউ আইছে না নি? আজকে কাস্টমার আসলো নি? ꯉꯁꯤꯁꯨ ꯀꯁꯇꯃꯔ ꯂꯥꯛꯇꯦ, ꯉꯁꯤꯁꯨ ꯃꯄꯨ ꯂꯥꯛꯇꯦ꯫ ꯉꯔꯥꯡꯗꯤ ꯀꯁꯇꯃꯔꯗꯤ ꯂꯥꯛꯏ ꯍꯥꯏ, কালকে তো কাস্টমার আসলো না নি? ꯑꯗꯣ ꯉꯔꯥꯡꯗꯤ ꯀꯁꯇꯃꯔ ꯂꯥꯛꯑꯝꯃꯦ ꯍꯥꯏ, ꯑꯗꯣ ꯃꯥ ꯃꯊꯟꯇꯅꯦ ꯍꯥꯏꯒꯦ, ꯑꯗꯨꯗꯣ ꯃꯥ ꯀꯣꯛ ꯁꯥꯔꯦ ꯍꯥꯏ, ꯀꯔꯤ ꯇꯧꯗꯣꯏꯕ, ꯀꯔꯤ ꯇꯧꯗꯣꯏꯅꯣ ꯍꯥꯏꯅ꯫ ꯑꯗꯣ ꯃꯌꯥꯝ ꯏꯪꯕꯅ ꯂꯣꯏꯔꯦ꯫ ꯑꯗꯣ ꯃꯌꯥꯝ ꯉꯁꯤꯒꯤ ꯕ꯭ꯂꯣꯒꯁꯦ ꯃꯁꯤꯒ ꯂꯣꯏꯁꯤꯜꯂꯒ ꯎꯅꯔꯁꯦ ꯃꯊꯪꯒꯤ ꯅꯦꯛꯁ ꯚꯤꯗꯤꯑꯣꯗ꯫ ꯀꯔꯤꯒꯤ ꯍꯥꯏꯗꯤ ꯑꯩꯁꯨ ꯚꯤꯗꯤꯑꯣ ꯁꯦꯝꯕꯁꯦ ꯉꯁꯤꯗꯤ ꯌꯥꯝꯅ ꯇꯜꯂꯦ, ꯏꯪꯕꯅ ꯃꯄꯥꯟꯗ ꯍꯥꯏꯅ ꯀꯥꯟꯅꯗꯦ꯫